ꯃꯣꯔꯦꯗ ꯃꯊꯧ ꯇꯧꯕ BSF personal ꯑꯃ ꯋꯥꯟꯊꯔꯛꯄꯗꯒꯤ ꯂꯩꯈꯤꯗ꯭ꯔꯦ꯫ 49ꯁꯨꯕ ꯕꯇꯥꯂꯤꯌꯟ BSFꯀꯤ ꯑꯦꯁꯤꯁꯇꯦꯟꯠ ꯁꯕ ꯏꯟꯁꯄꯦꯛꯇꯔ ꯑꯃ ꯋꯥꯟꯊꯔꯛꯄꯗꯒꯤ ꯂꯥꯏꯀꯠꯅꯕ ꯉꯝꯗꯅ ꯂꯩꯈꯤꯗ꯭ꯔꯦ꯫ ꯊꯧꯗꯣꯛ ꯑꯁꯤ ꯃꯣꯔꯦ ꯋꯥꯔꯗ ꯅꯝꯕꯔ 3 ꯁꯣꯄꯤꯡ ꯀꯝꯄ꯭ꯂꯦꯛꯁꯇ ꯗ꯭ꯌꯨꯇꯤ ꯇꯧꯔꯤꯉꯩꯗ ꯋꯥꯟꯊꯔꯛꯇꯨꯅ ꯂꯩꯃꯥꯏꯗ ꯑꯣꯟꯊꯔꯛꯈꯤꯕꯅꯤ ꯍꯥꯏꯔꯤ꯫ ꯈꯨꯗꯛꯇ 5ꯁꯨꯕ ARꯒꯤ ꯍꯣꯁꯄꯤꯇꯥꯜꯗ ꯄꯨꯈꯠꯇꯨꯅ ꯂꯥꯌꯦꯡꯅꯕ ꯍꯣꯠꯅꯕꯗ ꯂꯥꯏꯀꯠꯅꯕ ꯉꯝꯗꯅ ꯂꯩꯈꯤꯗꯕꯅꯤ ꯍꯥꯏꯔꯤ꯫ ꯂꯩꯈꯤꯗ꯭ꯔꯕ BSF personal ꯑꯗꯨꯒꯤ ꯃꯃꯤꯡ ꯀꯤꯁꯣꯔ ꯁꯤꯡ ꯀꯧꯏ꯫ ꯊꯧꯗꯣꯛ ꯑꯁꯤꯒ ꯃꯔꯤ ꯂꯩꯅꯅ ꯃꯣꯔꯦ ꯄꯨꯂꯤꯁ ꯁ꯭ꯇꯦꯁꯟꯅ UD case ꯑꯃ ꯂꯧꯈꯠꯇꯨꯅ ꯊꯤꯖꯤꯟꯕꯒꯤ ꯊꯕꯛ ꯆꯠꯊꯕ ꯍꯧꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯉꯁꯤ ꯉꯔꯥꯡ ꯆꯨꯈꯤꯕ ꯑꯀꯟꯕ ꯅꯣꯡꯖꯨꯅ ꯇꯃꯦꯡꯂꯣꯡ ꯇꯧꯁꯦꯝ ꯔꯣꯗ ꯒꯥꯔꯤ ꯊꯧꯕ ꯌꯥꯈꯤꯗ꯭ꯔꯦ꯫ ꯂꯣꯏꯅ ꯂꯣꯏꯅꯅ ꯅꯣꯡ ꯂꯦꯞꯇꯅ ꯆꯨꯕꯅ ꯃꯔꯝ ꯑꯣꯏꯔꯒ ꯀꯥꯡꯄꯣꯛꯄꯤ ꯕꯖꯥꯔ ꯂꯥꯟꯊꯣꯛꯂꯒ ꯂꯦꯟꯁ꯭ꯂꯥꯏꯗ ꯊꯣꯛꯄꯗꯒꯤ ꯒꯥꯔꯤ ꯀꯌꯥ ꯄꯟꯗꯨꯅ ꯂꯩꯔꯦ꯫ ꯅꯥꯀꯜ ꯑꯃꯔꯣꯝꯗ ꯅꯣꯡ ꯂꯦꯞꯇꯅ ꯆꯨꯕꯅ ꯃꯔꯝ ꯑꯣꯏꯔꯒ ꯆꯨꯔꯆꯥꯟꯄꯨꯔ ꯀꯥꯡꯒꯨꯏ ꯂꯝꯕꯤꯁꯨ ꯏꯁꯤꯡ ꯏꯆꯥꯎ ꯊꯣꯛꯂꯦ꯫ ꯃꯊꯪꯗ ꯀꯨꯀꯤꯒꯤ ꯂꯤꯛ ꯃꯦꯁꯦꯖ ꯇ꯭ꯔꯥꯟꯁꯂꯦꯁꯟ ꯑꯃꯈꯛ ꯃꯌꯥꯝꯗ ꯊꯝꯖꯒꯦ꯫ ꯑꯗꯨꯗꯤ ꯑꯩꯈꯣꯏꯁꯦ ꯀꯔꯤ ꯈꯜꯂꯤꯕꯅꯣ? ꯚꯦꯂꯤꯗ ꯑꯩꯈꯣꯏꯒꯤ ꯃꯤꯒꯤ ꯂꯩꯍꯧꯕ ꯌꯨꯝꯁꯤꯡ ꯂꯣꯏꯅ ꯊꯨꯒꯥꯏꯕ ꯂꯣꯏꯈ꯭ꯔꯦ꯫ ꯑꯩꯈꯣꯏꯅꯗꯤ ꯃꯣꯔꯦꯗ ꯃꯩꯇꯩꯒꯤ ꯌꯨꯝ ꯊꯨꯒꯥꯏꯕ ꯉꯝꯗꯦ꯫ ꯀ꯭ꯋꯥꯊꯥꯁꯨ ꯂꯩꯔꯦ꯫ ꯑꯩꯈꯣꯏ ꯃꯁꯦꯜ ꯀꯥꯞꯅꯔꯒ ꯍꯥꯠꯇꯣꯛꯅꯔ ꯂꯩꯔꯦ꯫ ꯑꯁꯨꯝꯅ ꯀꯨꯀꯤꯁꯤꯡꯒꯤ ꯂꯤꯛ ꯃꯦꯁꯦꯖ ꯇ꯭ꯔꯥꯟꯁꯂꯦꯁꯟ ꯊꯝꯂꯛꯂꯦ꯫ ꯅꯦꯁꯅꯦꯜ ꯍꯥꯏꯋꯦ 37 ꯇꯣꯡꯖꯩ ꯃꯔꯤꯜꯅꯆꯤꯡꯕ ꯂꯝꯕꯤꯁꯤꯡ ꯃꯇꯝ ꯀꯛꯇꯅ ꯊꯤꯡꯕꯒꯤ ꯈꯣꯡꯖꯪ ꯍꯦꯟꯅ ꯀꯟꯁꯤꯟꯈ꯭ꯔꯦ꯫ ꯄꯦꯇ꯭ꯔꯣꯜ ꯄꯝꯞ ꯀꯌꯥ ꯊꯥꯎ ꯀ꯭ꯌꯨ ꯂꯦꯞꯅꯕ ꯍꯧꯔꯦ ꯍꯥꯏꯔꯤ꯫ ꯋꯨꯡ ꯇꯥꯡꯈꯨꯜꯒꯤ ꯑꯦꯔꯤꯌꯥꯗ ꯄꯣꯄꯤ ꯄꯥꯝꯕꯤ ꯊꯥꯕ ꯌꯥꯔꯣꯏ, GPRN꯫ ꯋꯨꯡ ꯇꯥꯡꯈꯨꯜ ꯔꯤꯖꯟ WRTꯅ ꯀꯣꯟꯕ ꯃꯐꯝꯁꯤꯡꯗ ꯄꯣꯄꯤ ꯊꯥꯕꯒꯤ ꯊꯕꯛ ꯇꯧꯕ ꯌꯥꯔꯣꯏ ꯍꯥꯏꯅ Government of the People's Republic of Nagaland, GPRNꯅ ꯑꯀꯟꯕ ꯋꯥꯐꯝ ꯊꯝꯂꯛꯈ꯭ꯔꯦ꯫ ꯎꯈ꯭ꯔꯨꯜ ꯇꯥꯏꯝꯁꯀꯤ ꯄꯥꯎ ꯑꯃꯒꯤ ꯃꯇꯨꯡ ꯏꯟꯅ, GPRNꯅ ꯊꯣꯔꯛꯈꯤꯕ ꯑꯣꯔꯗꯔꯗꯨꯅ ꯄꯜꯂꯤꯕꯗꯤ, ꯋꯨꯡ ꯇꯥꯡꯈꯨꯜ ꯔꯤꯖꯟꯒꯤ ꯃꯅꯨꯡꯗ ꯂꯩꯔꯤꯕ ꯃꯔꯤ ꯂꯩꯅꯕ ꯚꯤꯂꯦꯖ ꯑꯣꯊꯣꯔꯤꯇꯤꯁꯤꯡꯅ ꯍꯥꯏꯔꯤꯕ ꯔꯤꯖꯟ ꯑꯁꯤꯗ ꯄꯣꯄꯤ ꯊꯥꯕ, ꯂꯣꯛꯄꯅꯆꯤꯡꯕꯒꯤ ꯊꯕꯛ ꯊꯧꯔꯝ ꯑꯃꯠꯇ ꯇꯧꯕ ꯌꯥꯔꯣꯏ꯫ ꯑꯗꯨꯒ ꯑꯣꯔꯗꯔ ꯑꯁꯤ ꯃꯔꯤ ꯂꯩꯅꯕ ꯚꯤꯂꯦꯖ ꯑꯣꯊꯣꯔꯤꯇꯤꯅ ꯌꯥꯝꯅ ꯆꯦꯛꯁꯤꯟꯅ ꯉꯥꯛ ꯁꯦꯟꯅ ꯆꯠꯀꯗꯕꯅꯤ꯫ ꯑꯣꯔꯗꯔ ꯑꯁꯤꯕꯨ ꯊꯧꯑꯣꯏꯗ꯭ꯔꯕꯗꯤ ꯆꯩꯔꯥꯛ ꯑꯣꯏꯅ ꯑꯆꯧꯕ ꯐꯥꯏꯟ ꯊꯤꯍꯟꯕꯒ ꯂꯣꯏꯅꯅ ꯐꯥꯖꯤꯟꯗꯨꯅ ꯊꯝꯒꯅꯤ꯫ ꯃꯈꯣꯏꯅ ꯊꯥꯔꯝꯕ ꯄꯣꯄꯤ ꯄꯥꯝꯕꯤꯁꯤꯡ ꯋꯨꯡ ꯇꯥꯡꯈꯨꯜ ꯔꯤꯖꯟꯒꯤ ꯁ꯭ꯇꯥꯐꯁꯤꯡꯒꯤ ꯃꯃꯥꯡꯗ ꯃꯥꯡ ꯇꯥꯛꯍꯟꯒꯗꯕꯅꯤ, ꯂꯣꯏꯅꯅ ꯆꯞ ꯆꯥꯕ ꯆꯩꯔꯥꯛꯁꯤꯡ ꯐꯪꯍꯟꯒꯅꯤ꯫ ꯀꯔꯤꯒꯨꯝꯕ ꯑꯣꯔꯗꯔ ꯑꯁꯤ ꯊꯧꯑꯣꯏꯗꯕ ꯑꯃꯗꯤ ꯎꯁꯤꯠꯇꯕ ꯃꯤꯑꯣꯏ ꯌꯥꯎꯔꯕꯗꯤ ꯚꯤꯂꯦꯖ ꯑꯣꯊꯣꯔꯤꯇꯤꯁꯤꯡꯅ ꯈꯨꯗꯛꯇ GPRNꯗ ꯄꯥꯎ ꯄꯤꯕꯤꯔꯛꯀꯗꯕꯅꯤ ꯍꯥꯏꯅ WTR GPRNꯒꯤ ꯁꯦꯀ꯭ꯔꯦꯇꯔꯤꯅ ꯊꯥꯗꯣꯔꯛꯄ ꯆꯦꯔꯣꯜ ꯑꯃꯗ ꯄꯜꯂꯤ ꯍꯥꯏꯅ ꯄꯥꯎ ꯑꯗꯨꯗ ꯃꯌꯦꯛ ꯁꯦꯡꯅ ꯌꯥꯎꯔꯤ꯫